ꯍꯜꯂꯣ ꯃꯌꯥꯝ, ꯉꯁꯤꯗꯤ ꯅꯨꯄꯤꯁꯤꯡꯒꯤ, ꯑꯗꯒꯤ ꯑꯉꯥꯡꯁꯤꯡꯒꯤ, ꯑꯍꯜ ꯑꯣꯏꯔꯛꯄꯁꯤꯡꯒꯤ ꯌꯥꯝ ꯀꯥꯟꯅꯕ ꯂꯗꯨ ꯁꯦꯝꯕ ꯎꯠꯆꯔꯛꯀꯦ꯫ ꯗꯥꯏꯕꯦꯇꯤꯁ ꯇꯧꯕ ꯃꯤꯁꯤꯡꯅꯁꯨ ꯑꯗꯨꯝ ꯆꯥꯕ ꯌꯥꯕ, ꯆꯤꯅꯤ ꯌꯥꯎꯗꯕꯤꯗ꯫ ꯃꯌꯥꯝ, ꯑꯩ ꯘꯤ ꯈꯤꯇꯪ ꯍꯥꯞꯄꯒꯦ ꯇꯧꯕꯅꯦ꯫ ꯘꯤꯁꯦꯀꯣ, ꯑꯩꯈꯣꯏꯒꯤ ꯍꯧꯖꯤꯛ ꯏꯪꯊꯝꯊꯥ ꯑꯣꯏꯕꯒꯤ ꯑꯩꯈꯣꯏ ꯁꯤꯗꯁꯨ ꯈꯔ ꯈꯔ ꯏꯪꯉꯦꯕ꯫ ꯌꯨꯝꯂꯣꯝꯗꯕꯨꯗꯤ ꯌꯥꯝ ꯏꯪꯉꯦ ꯍꯥꯏ ꯏꯃꯥꯅ, ꯑꯗꯣ ꯁꯤꯗꯗꯤ ꯏꯪꯗꯤ ꯏꯪꯉꯦ, ꯑꯗꯣ ꯌꯥꯝ ꯏꯪꯕꯗꯤ ꯌꯨꯝꯒꯤ ꯑꯗꯨꯃꯥꯏꯅꯗꯤ ꯌꯧꯗꯦꯕꯀꯣ꯫ ꯑꯗꯣ ꯈꯤꯇꯪ ꯅꯪꯁꯤꯜꯂꯦ꯫ ꯑꯗꯨꯒ ꯑꯩꯅ ꯉꯁꯤ ꯁꯦꯝꯗꯣꯏꯕ ꯂꯗꯨꯁꯦ ꯆꯤꯅꯤ ꯍꯥꯞꯇꯕꯤꯗ ꯗ꯭ꯔꯥꯏ ꯅꯠꯁ, ꯑꯩꯈꯣꯏꯒꯤ ꯑꯀꯪꯕꯁꯤꯡꯗꯣ ꯈꯔ ꯍꯥꯞꯄꯒ ꯌꯥꯝ ꯐꯖꯅ ꯍꯥꯎꯅ ꯁꯦꯝꯃꯛꯀꯦ ꯃꯌꯥꯝ꯫ ꯑꯗꯨꯒ ꯁꯤꯒꯤ ꯂꯗꯨꯁꯦ ꯗꯥꯏꯕꯦꯇꯤꯁ ꯇꯧꯕ ꯃꯤꯁꯨ ꯑꯗꯨꯝ ꯆꯥꯕ ꯌꯥꯏꯑꯕꯀꯣ꯫ ꯍꯥꯞꯇꯣꯏꯕ ꯄꯣꯠꯇꯣ ꯀꯩꯅꯣ ꯍꯥꯏꯕꯗꯨꯁꯨ ꯑꯩ ꯃꯊꯪꯗ ꯑꯗꯨꯝ ꯎꯠꯆꯔꯛꯑꯒꯦ ꯍꯧꯅ ꯍꯧꯅ꯫ ꯑꯗꯣ ꯑꯌꯥꯝꯕꯅ ꯑꯩꯈꯣꯏꯒꯤ ꯐꯪꯉꯤꯕ ꯗ꯭ꯔꯥꯏ ꯅꯠꯁ ꯑꯌꯥꯝꯕ ꯍꯥꯞꯄ ꯌꯥꯏꯕꯀꯣ꯫ ꯑꯗꯨꯁꯨ ꯑꯩꯒꯤ ꯈꯔ ꯂꯩꯖꯕꯁꯤꯡꯗꯣ ꯑꯩ ꯎꯠꯆꯔꯛꯀꯦ꯫ ꯀꯥꯖꯨ, ꯁꯤꯅ ꯀꯥꯖꯨꯅꯤꯀꯣ, ꯁꯤꯅ ꯀꯤꯁꯃꯤꯁ, ꯑꯗꯒꯤ ꯁꯤꯁꯤꯅ, ꯁꯤꯅ ꯄꯤꯁꯇꯥꯁꯨ ꯍꯥꯏꯕꯗꯣꯀꯣ, ꯑꯗꯨꯒ ꯁꯤ ꯅꯠꯇꯕ ꯑꯇꯣꯞꯄꯁꯤꯡꯁꯨ ꯑꯗꯨꯝ ꯈꯔ ꯍꯥꯞꯆꯔꯛꯀꯦ꯫ ꯁꯤꯁꯦ ꯀꯛꯊꯠꯂꯒ ꯃꯀꯨꯞ ꯃꯀꯨꯞ ꯇꯧꯔꯒ ꯍꯥꯞꯄꯁꯨ ꯌꯥꯏ, ꯑꯗꯣ ꯀꯛꯇꯕꯤꯗ ꯌꯥꯝ ꯂꯥꯏꯅ ꯑꯣꯏꯅ ꯑꯩ ꯎꯠꯆꯔꯛꯑꯒꯦ ꯃꯌꯥꯝ꯫ ꯃꯣꯏꯁꯤꯡꯁꯦ ꯗ꯭ꯔꯥꯏ ꯔꯣꯁ ꯇꯧꯕꯤꯔꯅꯤ꯫ ꯑꯍꯥꯟꯕꯗ ꯑꯩꯅ ꯀꯥꯖꯨꯁꯦ ꯍꯥꯞꯄꯦ꯫ ꯑꯗꯨꯒ ꯑꯇꯣꯞꯄ ꯑꯩꯈꯣꯏꯒꯤ ꯄꯣꯄꯤ ꯁꯤꯗꯁꯀ ꯂꯩꯕꯗꯣ, ꯑꯗꯨꯁꯨ ꯍꯥꯞꯄ ꯌꯥꯏꯀꯣ ꯃꯌꯥꯝ꯫ ꯌꯥꯔꯤꯈꯩ ꯍꯥꯞꯄ ꯌꯥꯏ꯫ ꯑꯗꯣ ꯁꯤꯒꯤꯁꯦ ꯌꯥꯝꯁꯨ ꯀꯥꯟꯅꯕꯅꯦ ꯍꯛꯆꯥꯡꯗ, ꯑꯗꯨꯒ ꯑꯩꯈꯣꯏꯒꯤ ꯏꯅꯔꯖꯤꯁꯨ ꯌꯥꯝ ꯄꯤꯕꯀꯣ꯫ ꯃꯣꯏꯁꯤꯡꯁꯤꯅ ꯈꯔ ꯈꯔ ꯆꯥꯎꯕꯅꯤꯅ ꯈꯔꯪ ꯍꯥꯟꯅ ꯑꯩꯅ ꯃꯣꯏꯁꯤꯡꯁꯦ ꯔꯣꯁ ꯇꯧꯕꯤꯔꯦ꯫ ꯀꯩꯒꯨꯝꯕ ꯒ꯭ꯔꯥꯏꯟꯗꯔꯒꯨꯝꯕ ꯂꯩꯇ꯭ꯔꯗꯤꯀꯣ, ꯍꯥꯟꯅ ꯀꯛꯑꯒꯁꯨ ꯇꯧꯕ ꯌꯥꯏꯀꯣ, ꯍꯥꯏꯗꯤ ꯃꯀꯨꯞ ꯃꯀꯨꯞ ꯀꯛꯑꯒ ꯅꯠꯇ꯭ꯔꯒ ꯁꯨꯔꯁꯨ ꯌꯥꯏ꯫ ꯑꯗꯣ ꯍꯧꯖꯤꯛ ꯌꯨꯝ ꯄꯨꯝꯅꯃꯛꯇ ꯂꯣꯏ ꯒ꯭ꯔꯥꯏꯟꯗꯔ ꯂꯩꯔꯕꯅꯤ ꯃꯌꯥꯝ꯫ ꯀꯛꯄꯕꯨꯗꯤ ꯌꯥꯝ ꯇꯥꯏꯝ ꯆꯪꯉꯦꯅ ꯑꯩꯅꯀꯣ, ꯃꯄꯨꯝ ꯑꯣꯏꯅ ꯇꯧꯔꯒꯦ ꯇꯧꯕ꯫ ꯑꯗꯒꯤ ꯁꯤꯁꯤꯅꯅꯦꯀꯣ, ꯄꯝꯀꯤꯟꯒꯤ, ꯃꯥꯏꯔꯦꯟꯒꯤ ꯁꯤꯗ, ꯑꯗꯒꯤ ꯑꯃꯁꯤꯅ, ꯑꯗꯨꯒ ꯍꯧꯖꯤꯛꯀꯤ ꯑꯃꯨꯕ ꯃꯆꯥꯗꯣ, ꯑꯗꯨꯗꯨꯅ ꯐ꯭ꯂꯦꯛꯁ ꯁꯤꯗꯁꯅꯦ꯫ ꯃꯅꯤꯄꯨꯔꯗ ꯀꯩ ꯍꯥꯏꯕꯅꯣ ꯈꯪꯗ꯭ꯔꯦꯀꯣ꯫ ꯑꯃꯅ ꯄꯝꯀꯤꯟꯅꯤ, ꯒ꯭ꯔꯤꯟꯁꯤꯅ, ꯑꯃꯁꯤꯅ ꯑꯩꯈꯣꯏꯒꯤ ꯅꯨꯃꯤꯠꯂꯩ ꯃꯔꯨꯒꯤ, ꯅꯨꯃꯤꯠꯂꯩ ꯃꯔꯨꯗꯣ꯫ ꯑꯗꯣ ꯁꯤꯗ ꯑꯇꯣꯞꯄꯁꯨ ꯍꯥꯞꯄ ꯌꯥꯏ, ꯌꯨꯕꯤꯁꯨ ꯍꯥꯞꯄ ꯌꯥꯏ, ꯂꯣꯏ ꯍꯥꯞꯄ ꯌꯥꯏ ꯃꯌꯥꯝ ꯀꯣ꯫ ꯑꯗꯣ ꯑꯃꯁꯤꯅ ꯍꯥꯟꯅ ꯈꯤꯇꯪ ꯍꯥꯟꯅ ꯔꯣꯁ ꯇꯧꯔꯕꯅꯦ, ꯑꯆꯧꯕꯁꯤꯡꯁꯤꯅ꯫ ꯁꯤꯅ ꯈꯤꯇꯪ ꯔꯣꯁ ꯇꯧꯔꯒ ꯃꯅꯝ ꯑꯃ ꯂꯥꯛꯄꯅꯦꯕꯀꯣ꯫ ꯑꯗꯨꯒ ꯑꯗꯨꯝ ꯃꯨꯠꯊꯠꯂꯒ ꯑꯩꯅ ꯃꯥꯁꯦ ꯌꯥꯝ ꯀꯨꯞꯅꯁꯨ ꯅꯠꯇꯕ, ꯑꯗꯩ ꯌꯥꯝ ꯄꯧꯅꯁꯨ ꯅꯠꯇꯕ, ꯆꯥꯕꯗ ꯅꯨꯡꯉꯥꯏꯅꯕꯀꯣ, ꯒ꯭ꯔꯥꯏꯟ ꯇꯧꯊꯣꯛꯄꯤꯔꯅꯤ꯫ ꯈꯤꯇꯪ ꯏꯪꯍꯜꯂꯒ ꯁꯥꯕ ꯈꯤꯇꯪ ꯐꯔꯀꯥꯟꯗꯀꯣ꯫ ꯑꯗꯨꯒ ꯂꯥꯁꯇ ꯀꯤꯁꯃꯤꯁꯁꯦ ꯍꯥꯞꯄꯤꯔꯅꯤ꯫ ꯀꯤꯁꯃꯤꯁꯁꯦ ꯌꯥꯝꯅ ꯔꯣꯁ ꯇꯧꯕꯒꯤ ꯗꯔꯀꯥꯔ ꯇꯥꯗꯕꯅꯦꯕꯀꯣ, ꯑꯗꯨꯒꯤ꯫ ꯑꯁꯨꯃꯥꯏꯅ ꯔꯣꯁ ꯇꯧꯕꯤꯔꯅꯤ꯫ ꯑꯩꯈꯣꯏꯒꯤ ꯅꯨꯄꯤ ꯑꯣꯏꯕꯤꯁꯤꯡꯗ ꯑꯩꯈꯣꯏꯒꯤ ꯁꯔꯨꯒ ꯁꯣꯟꯊꯔꯛꯄ ꯂꯩꯇꯥꯏꯅꯦ, ꯑꯗꯨꯒꯨꯝꯕ ꯃꯇꯝꯁꯤꯗꯁꯨ ꯁꯤꯒꯨꯝꯕ ꯑꯩꯈꯣꯏꯒꯤ ꯗ꯭ꯔꯥꯏ ꯅꯠꯁ ꯃꯌꯥꯝꯁꯦ ꯆꯥꯕ ꯌꯥꯝ ꯐꯩꯌꯦ ꯃꯌꯥꯝ꯫ ꯑꯗꯩ ꯑꯉꯥꯡꯗꯗꯤ ꯁꯤ ꯌꯥꯝꯅ ꯑꯩꯈꯣꯏꯒꯤ ꯕ꯭ꯔꯦꯟ ꯌꯥꯝ ꯁꯥꯔꯞ ꯑꯣꯏꯍꯟꯕ, ꯍꯥꯏꯗꯤ ꯕ꯭ꯔꯦꯟ ꯐꯍꯟꯕꯀꯣ, ꯃꯦꯃꯣꯔꯤ ꯌꯥꯝ ꯐꯍꯟꯕꯁꯨ ꯄꯤ ꯍꯥꯏ꯫ ꯌꯥꯝ ꯀꯥꯟꯅꯩ ꯍꯥꯏ꯫ ꯍꯧꯖꯤꯛꯀꯥꯟꯗꯤ ꯃꯌꯥꯝ ꯌꯥꯝ ꯎꯔꯝꯒꯅꯤ ꯁꯤꯒꯤ ꯂꯗꯨꯁꯦ꯫ ꯀꯩꯒꯤꯅꯣ ꯍꯥꯏꯗ ꯏꯪꯕ ꯃꯇꯝꯗ ꯌꯥꯝꯅ ꯏꯁꯥ ꯁꯥꯒꯠꯍꯟꯕ ꯍꯥꯏꯇꯥꯔꯦ꯫ ꯑꯩ ꯁꯤ ꯉꯥꯏꯍꯥꯛ ꯏꯪꯍꯜꯂꯒꯦ ꯃꯌꯥꯝ, ꯑꯗꯨꯒ ꯒ꯭ꯔꯥꯏꯟꯗꯔꯗ ꯇꯛꯈꯥꯏꯔꯒꯦ꯫ ꯑꯗꯨꯒ ꯑꯩꯈꯣꯏꯒꯤ ꯂꯗꯨꯗꯣ, ꯆꯤꯅꯤꯗꯣ ꯌꯥꯎꯗꯕꯤꯗꯣ ꯀꯔꯤꯅꯣ ꯍꯥꯏꯗꯣ ꯑꯩ ꯎꯠꯆꯔꯛꯑꯒꯦ꯫ ꯑꯗꯨ ꯍꯧꯖꯤꯛꯀꯤ ꯇꯋꯥꯗꯨꯗꯀꯣ ꯑꯗꯨꯝ ꯑꯃꯨꯛ ꯘꯤ ꯈꯤꯇꯪ ꯍꯥꯞꯄꯒ, ꯘꯤꯁꯦ ꯌꯥꯝ ꯅꯪꯉꯦ ꯌꯦꯡꯉꯨ ꯇꯧꯔꯤꯁꯦ꯫ ꯘꯤꯁꯦ ꯈꯤꯇꯪꯁꯦ ꯍꯥꯞꯄꯦꯗꯅꯀꯣ, ꯑꯗꯨꯒ ꯉꯁꯥꯏꯒꯤ ꯁꯤꯠꯁꯤꯡꯗꯨꯅꯤꯀꯣ, ꯉꯁꯥꯏꯒꯤ ꯐ꯭ꯂꯦꯛꯁ ꯁꯤꯠꯇꯨꯅꯤ ꯑꯃꯨꯕ ꯈꯔ ꯄꯛꯍꯧꯔꯤꯁꯦ ꯃꯌꯥꯝ꯫ ꯑꯗꯨꯗꯩꯗꯨꯗ ꯑꯩꯅ ꯍꯧꯖꯤꯛ ꯆꯤꯅꯤꯒꯤ ꯃꯍꯨꯠꯇ ꯁꯤꯖꯤꯟꯅꯒꯅꯤ ꯍꯥꯏꯁꯤꯅ ꯈꯖꯨꯔꯁꯦ, ꯑꯩꯈꯣꯏꯒꯤ ꯏꯪꯂꯤꯁꯇ ꯍꯥꯏꯔꯒ ꯗꯦꯠꯁ ꯍꯥꯏꯕꯗꯣ꯫ ꯃꯌꯥꯝ, ꯁꯤꯒꯤꯁꯤꯁꯨꯅꯦ ꯃꯔꯨ ꯌꯥꯎꯕꯁꯨ ꯌꯥꯎꯕꯅꯦ, ꯌꯥꯎꯗꯕꯁꯨ ꯌꯥꯎꯕꯅꯦ꯫ ꯑꯩꯁꯦ ꯃꯔꯨ ꯌꯥꯎꯔꯝꯃꯦ, ꯑꯗꯨꯅ ꯑꯩꯅ ꯃꯔꯨꯗꯣ ꯂꯧꯊꯣꯛ ꯀꯨꯞꯅ ꯀꯨꯞꯅ ꯈꯤꯇꯪ ꯑꯩꯈꯣꯏꯒꯤ ꯁꯦꯒꯥꯏꯕꯤꯔꯦ, ꯑꯗꯨꯒ ꯃꯥꯁꯦ ꯔꯣꯁ ꯇꯧꯕꯤꯔꯅꯤ꯫ ꯒ꯭ꯔꯥꯏꯟꯗꯔꯗ ꯇꯛꯈꯥꯏꯔꯁꯨ ꯌꯥꯕꯅꯤꯀꯣ ꯃꯌꯥꯝ, ꯃꯔꯨꯗꯣ ꯂꯧꯊꯣꯛꯑꯒ꯫ ꯑꯗꯨꯒ ꯁꯤꯁꯦ ꯆꯤꯅꯤꯒꯤ ꯃꯍꯨꯠꯇ ꯁꯤꯖꯤꯟꯅꯗꯣꯏꯅꯤ ꯁꯤꯒꯤ꯫ ꯑꯗꯣ ꯁꯤꯁꯦ ꯗꯦꯠꯁꯦ ꯌꯥꯝ ꯍꯛꯆꯥꯡ ꯐꯕꯅꯤ, ꯁ꯭ꯀꯤꯟ ꯐꯕꯅꯤ, ꯋꯦꯠ ꯂꯣꯁ ꯐꯕꯅꯤ, ꯑꯅꯥꯕ ꯃꯌꯥꯝ ꯉꯥꯛꯊꯣꯛꯄꯅꯤ ꯃꯌꯥꯝ꯫ ꯑꯗꯩ ꯀꯣꯛ, ꯕ꯭ꯔꯦꯟꯁꯨ ꯐꯕꯅꯤ꯫ ꯑꯗꯨꯒꯅꯦꯀꯣ, ꯗꯥꯏꯕꯤꯇꯤꯁ ꯇꯧꯕ ꯃꯤꯅꯁꯨ ꯆꯥꯕ ꯌꯥꯏ꯫ ꯑꯗꯨꯒ ꯅꯨꯄꯤꯁꯤꯡꯒꯤ ꯁꯔꯨ ꯁꯔꯥꯡ ꯑꯩꯈꯣꯏ ꯁꯣꯟꯊꯔꯛꯄ ꯂꯩꯇꯥꯏꯅꯦꯀꯣ, ꯑꯗꯨ ꯃꯇꯝꯗꯁꯨ꯫ ꯑꯗꯩ ꯍꯦꯃꯣꯒ꯭ꯂꯣꯕꯤꯟꯁꯨ ꯌꯥꯝ ꯋꯥꯡꯍꯜꯂꯦ ꯍꯥꯏꯕꯅꯦ ꯃꯌꯥꯝ, ꯁꯤ ꯗꯦꯠꯁ ꯈꯖꯨꯔꯁꯦ꯫ ꯑꯗꯣ ꯁꯤ ꯔꯣꯁ ꯇꯧꯕꯤꯔꯅꯤ꯫ ꯔꯣꯁ ꯇꯧꯕꯁꯤꯅ ꯀꯃꯥꯏꯅ ꯈꯪꯒꯗꯒꯦ ꯍꯥꯏꯗ, ꯌꯥꯝ ꯄꯦꯠꯊꯔꯛꯄꯅꯦꯕꯀꯣ꯫ ꯑꯗꯣ ꯄꯦꯠꯊꯔꯛꯄꯩ ꯃꯇꯥꯡꯗꯣ ꯉꯁꯥꯏꯗꯣ ꯇꯛꯈꯥꯏꯕ ꯂꯣꯏꯔꯦ꯫ ꯄꯦꯠꯊꯔꯒ ꯃꯇꯝꯗꯨꯗꯅꯦ ꯁꯤꯁꯦ ꯇꯣꯠꯇꯣꯏꯅꯦ꯫ ꯑꯗꯣ ꯃꯌꯦꯛꯀꯤꯗꯤꯅꯦꯀꯣ, ꯒ꯭ꯔꯥꯏꯟꯗꯔꯗ ꯇꯛꯈꯥꯏꯔꯒ ꯅꯠꯇ꯭ꯔꯒ ꯈꯨꯠꯅ ꯌꯥꯝ ꯀꯨꯞꯅ ꯁꯨꯔꯒ ꯇꯧꯕꯅꯗꯤ ꯍꯦꯟꯅ ꯅꯨꯡꯉꯥꯏꯒꯅꯦꯕ꯫ ꯑꯩꯗꯤ ꯈꯤꯇꯪ ꯄꯧꯃꯟꯈ꯭ꯔꯦꯕ꯫ ꯑꯗꯣ ꯑꯩꯁꯦ ꯃꯨꯜꯂꯦ, ꯂꯣꯏ ꯄꯦꯠꯊꯔꯛꯑꯦꯕꯀꯣ ꯃꯌꯥꯝ꯫ ꯑꯗꯨꯗ ꯆꯥꯡꯗꯣ ꯌꯦꯡꯉꯒ ꯑꯩꯅ ꯉꯁꯥꯏ ꯇꯛꯈꯥꯏꯈꯤꯕꯗꯣ, ꯑꯗꯨꯒꯤꯗꯣ ꯅꯠꯁ ꯃꯌꯥꯝꯗꯣ ꯍꯥꯞꯆꯤꯜꯂꯅꯤ꯫ ꯈꯤꯇꯪꯗꯤ ꯑꯩꯈꯣꯏꯒꯤ ꯆꯥꯡ ꯃꯥꯟꯅꯗ꯭ꯔꯗꯤ, ꯍꯥꯏꯗꯤ ꯅꯠꯁꯇꯨꯅ ꯑꯃꯨꯛ ꯍꯦꯜꯂꯗꯤ ꯌꯥꯝꯅ ꯑꯩꯈꯣꯏꯒꯤ ꯗ꯭ꯔꯥꯏ ꯑꯣꯏꯗꯣꯏꯅꯦ, ꯑꯩꯈꯣꯏꯒꯤ ꯀꯩꯅꯣ ꯇꯧꯕ ꯌꯥꯔꯣꯏꯗꯣꯏꯕ, ꯂꯗꯨ ꯇꯣꯠꯄ ꯌꯥꯔꯣꯏꯗꯣꯏꯕ꯫ ꯑꯗꯣ ꯂꯗꯨ ꯁꯨꯡꯌꯥꯎ ꯇꯣꯠꯅꯤꯡꯗ꯭ꯔꯁꯨ ꯃꯌꯥꯝ, ꯗ꯭ꯔꯥꯏ ꯅꯠꯁ ꯃꯌꯥꯝꯗꯣ ꯑꯗꯨꯃꯥꯏꯅ ꯔꯣꯁ ꯇꯧꯔꯒ ꯑꯗꯨꯝ ꯆꯥꯕꯁꯨ ꯌꯥꯏꯀꯣ, ꯀꯧꯇꯥ ꯑꯃ ꯍꯥꯞꯆꯤꯜꯂꯒ꯫ ꯑꯗꯣ ꯑꯩꯒꯤꯁꯦ ꯌꯥꯗꯧ ꯃꯥꯜꯂꯦ ꯈꯤꯇꯪ, ꯀꯩ ꯍꯥꯏꯅꯤ, ꯑꯩꯒꯤ ꯗꯦꯠꯁ, ꯍꯥꯏꯗꯤ ꯈꯖꯨꯔꯁꯦ ꯑꯗꯨꯝ ꯌꯥꯝꯗꯦꯕ꯫ ꯈꯖꯨꯔꯁꯦ ꯌꯥꯝ ꯀꯥꯟꯅꯕꯅꯤꯀꯣ ꯃꯌꯥꯝ꯫ ꯃꯌꯥꯝ ꯒꯨꯒꯜ ꯇꯧꯔꯒꯁꯨ ꯌꯦꯡꯕꯤꯌꯣ, ꯁꯨꯝꯕ ꯂꯗꯨ ꯆꯥꯕꯁꯦ ꯍꯛꯆꯥꯡꯗ ꯀꯌꯥꯝ ꯀꯥꯟꯅꯒꯦ ꯍꯥꯏꯗꯣ꯫ ꯑꯉꯥꯡꯁꯤꯡꯁꯦ ꯍꯧꯖꯤꯛ ꯆꯣꯀ꯭ꯂꯦꯠ ꯆꯥꯗꯣꯏ ꯁꯔꯨꯛ ꯁꯤꯒꯨꯝꯕꯁꯦ ꯄꯤꯖꯔꯗꯤ ꯄꯨꯔꯥ ꯏꯅꯔꯖꯤ ꯕꯥꯔ ꯍꯥꯏꯅ ꯊꯣꯛꯏꯗꯨꯁꯨ ꯁꯨꯃꯥꯏꯅ ꯇꯧꯋꯤꯗꯅꯀꯣ꯫ ꯃꯌꯥꯝ ꯏꯪꯍꯜꯂꯅꯤ, ꯑꯗꯨꯒ ꯑꯩꯁꯦ ꯏꯪꯊꯔꯦ꯫ ꯄꯨꯔꯥ ꯏꯪꯕꯁꯨ ꯌꯥꯗꯕꯅꯦ, ꯂꯨꯝꯕꯨ ꯂꯨꯝꯕꯨ ꯈꯤꯇꯪ ꯁꯥꯇꯛ ꯇꯧꯔꯤꯉꯥꯏ ꯇꯧꯍꯧꯗ꯭ꯔꯗꯤ ꯀꯟꯁꯤꯟꯈꯤꯗꯣꯏꯕꯀꯣ꯫ ꯑꯗꯨꯒ ꯐꯖꯅ ꯘꯤ ꯈꯤꯇꯪ ꯈꯨꯠꯇ ꯇꯩꯕꯤꯔꯦ, ꯑꯩꯈꯣꯏꯒꯤ ꯅꯞꯇꯅꯕ꯫ ꯑꯗꯨꯒ ꯐꯖꯅ ꯑꯃꯨꯛ ꯃꯤꯛꯁ ꯇꯧꯕꯤꯔꯦ꯫ ꯑꯗꯨꯒ ꯑꯩꯈꯣꯏꯒꯤ ꯂꯗꯨ ꯇꯥꯕ ꯍꯧꯔꯅꯤ꯫ ꯂꯗꯨ ꯇꯥꯒꯦꯔꯥ, ꯁꯦꯞ ꯑꯦꯅꯤ ꯁꯦꯝꯕ ꯌꯥꯏꯕ, ꯈꯤꯇꯪ ꯀꯟ ꯀꯟ ꯇꯧꯔꯒ꯫ ꯍꯦꯛ ꯂꯣꯏꯕꯒ ꯑꯗꯨꯝ ꯆꯥꯕꯗꯤ ꯌꯥꯔꯦꯕꯀꯣ, ꯑꯗꯣ ꯏꯪꯍꯜꯂꯒ ꯆꯥꯔꯗꯤ ꯄꯨꯔꯥ ꯇꯥꯏꯠ ꯑꯣꯏꯕꯅꯦ꯫ ꯑꯁꯨꯃꯥꯏꯅꯀꯣ ꯃꯌꯥꯝ꯫ ꯑꯇꯣꯞꯄ ꯑꯩꯅ ꯍꯥꯏꯖꯕꯗꯣ, ꯅꯠꯁ ꯑꯇꯣꯞꯄ ꯃꯌꯥꯝꯁꯨ ꯍꯥꯞꯄ ꯌꯥꯏ ꯃꯌꯥꯝꯁꯤꯗ꯫ ꯑꯩꯈꯣꯏꯒꯤ ꯊꯥꯡꯖꯤꯡꯅ ꯁꯦꯝꯕ ꯀꯩꯅꯣꯗꯣ, ꯃꯈꯅꯥ ꯍꯥꯏꯅ ꯑꯃꯁꯨ ꯂꯩꯗꯅ, ꯑꯗꯨꯁꯨ ꯌꯥꯝ ꯐꯕꯅꯦ꯫ ꯑꯗꯨꯁꯨ ꯌꯥꯎꯔꯒ ꯑꯩꯈꯣꯏꯒꯤ ꯒ꯭ꯔꯥꯏꯟ ꯇꯧꯊꯣꯛꯑꯒ ꯁꯤꯒꯤ ꯃꯔꯛꯁꯤꯗ ꯑꯗꯨꯝ ꯁꯦꯝꯕ ꯌꯥꯏ꯫ ꯑꯗꯣ ꯃꯌꯥꯝ ꯂꯗꯨꯁꯦ ꯐꯖꯔꯗ꯭ꯔꯥ? ꯑꯗꯣ ꯑꯩꯅ ꯈꯤꯇꯪ ꯇꯣꯠꯄ ꯍꯩꯇꯕꯒꯤ ꯁꯦꯞ ꯁꯣꯏꯔꯁꯨꯀꯣ, ꯁꯨꯃꯥꯏꯅ ꯀꯟ ꯀꯟꯅ ꯑꯩꯈꯣꯏꯒꯤ ꯇꯥꯏꯠ ꯑꯣꯏꯍꯟꯕꯤꯕ ꯍꯥꯏꯇꯥꯔꯦ꯫ ꯑꯩꯁꯨ ꯍꯧꯖꯤꯛꯀꯥꯟ ꯌꯥꯝ ꯀꯟꯅ ꯆꯥꯔꯤ ꯃꯌꯥꯝ꯫ ꯑꯩꯁꯨ ꯍꯤꯃꯣꯒ꯭ꯂꯣꯕꯤꯟ ꯌꯥꯝ ꯋꯥꯠꯂꯦ ꯍꯥꯏꯕꯀꯣ, ꯑꯗꯒꯤ ꯗꯣꯛꯇꯔꯅ ꯁꯤ ꯆꯥꯎ ꯍꯥꯏꯅ ꯔꯤꯀꯃꯦꯟ ꯇꯧꯔꯛꯑꯦꯕ꯫ ꯑꯗꯒꯤ ꯑꯩꯁꯨ ꯁꯤ ꯂꯗꯨ, ꯑꯗꯒꯤ ꯅꯠꯁꯀꯨꯝꯕ, ꯗꯦꯠꯁꯀꯨꯝꯕ ꯌꯥꯝ ꯀꯟꯅ ꯆꯥꯔꯤꯌꯦ꯫ ꯃꯌꯥꯝ, ꯑꯩꯒꯤꯁꯦ ꯑꯗꯨꯛ ꯌꯥꯝ ꯊꯣꯛꯇ꯭ꯔꯦ, ꯍꯥꯏꯗꯤ ꯌꯥꯝꯗꯦꯕꯀꯣ, ꯑꯗꯨꯒꯤ ꯁꯤꯈꯩ ꯊꯣꯛꯑꯦ꯫ ꯁꯤ ꯈꯛꯇꯪ ꯀꯣ ꯃꯌꯥꯝ꯫ ꯑꯗꯨꯒ ꯉꯥꯏꯍꯥꯛ ꯏꯪꯍꯜꯂꯒ ꯑꯩꯁꯦ ꯑꯃꯨꯛ ꯈꯥꯏꯗꯣꯔꯛꯑꯒ ꯌꯦꯡꯍꯜꯂꯛꯀꯦ꯫ ꯍꯧꯖꯤꯛ ꯍꯦꯛ ꯈꯥꯏꯗꯣꯛꯄꯗ ꯁ꯭ꯋꯥꯏ ꯁ꯭ꯋꯥꯏ ꯂꯥꯎꯅꯦꯕꯀꯣ꯫ ꯈꯤꯇꯪ ꯏꯪꯍꯜꯂꯒꯦ ꯄꯨꯡ 1-2 ꯊꯝꯃꯀꯥꯟꯗ꯫ ꯃꯌꯥꯝ, ꯄꯨꯡ 2ꯃꯨꯛ ꯂꯩꯔꯕ ꯃꯇꯨꯡꯗ ꯌꯥꯝ ꯇꯥꯏꯠ ꯑꯣꯏꯔꯦ, ꯃꯁꯛꯁꯨ ꯌꯥꯝ ꯐꯖꯔꯦ꯫ ꯃꯌꯥꯝꯁꯨ ꯑꯃꯨꯛꯇꯪ ꯁꯦꯝꯃꯒ ꯌꯦꯡꯕꯤꯌꯣ, ꯌꯥꯝ ꯍꯦꯜꯗꯤ ꯑꯣꯏꯕ ꯄꯣꯠꯅꯤ꯫ Thank you ꯃꯌꯥꯝ꯫